ꯃꯌꯥꯝ ꯌꯨꯝꯂꯣꯝꯗꯗꯤ ꯄꯨꯡ 4:30ꯒꯁꯦ ꯉꯥꯟꯊꯣꯛꯑꯝꯃꯅꯤ. ꯑꯩꯈꯣꯏ ꯁꯤꯗꯗꯤ ꯉꯥꯟꯗ꯭ꯔꯤꯀꯣ, ꯃꯝꯃꯤꯕꯅꯤ. ꯑꯗꯣ ꯅꯣꯡ ꯅꯨꯡꯁꯤꯠ ꯑꯀꯟꯕ ꯑꯃ ꯂꯥꯛꯇꯅ ꯌꯥꯝ ꯊꯤꯅ ꯀꯟꯈ꯭ꯔꯦ ꯍꯥꯏꯇꯥꯔꯦ. ꯑꯗꯨꯝ ꯌꯥꯎꯔꯛꯑꯅꯤ ꯅ꯭ꯌꯨꯁꯇꯁꯨ. ꯌꯥꯝ ꯊꯤꯅ ꯀꯜꯂꯦ, ꯄꯥꯎꯗꯁꯨ ꯌꯥꯎꯔꯛꯑꯅꯤꯀꯣ. ꯍꯥꯏꯗꯤ ꯉꯍꯥꯡ ꯅꯍꯥꯟꯗꯤ ꯌꯥꯝ ꯁꯥꯕꯒꯤ ꯂꯩ ꯉꯝꯗꯕ ꯍꯤꯠ ꯋꯦꯞꯇꯨꯗ ꯆꯠ ꯂꯩꯔꯕꯅꯦꯕ, ꯈꯪꯕ꯭ꯔꯥ? ꯃꯄꯥꯟ ꯊꯣꯛ ꯉꯝꯗꯕꯅꯦ. ꯑꯗꯣ ꯌꯥꯝ ꯀꯜꯂꯦ, ꯌꯥꯝ ꯀꯟꯅ ꯆꯨꯈ꯭ꯔꯦ. ꯑꯗꯨꯅ ꯍꯩꯖꯤꯜꯂꯛꯄꯗ ꯑꯩꯒꯤ ꯊꯥꯔꯤꯕ ꯈꯔꯁꯤ ꯂꯣꯏꯅ ꯃꯁꯥꯒꯁꯦ ꯇꯦꯛꯇꯅ, ꯑꯗꯒꯤ ꯎꯅꯥ ꯂꯣꯏꯅ ꯀꯦꯟꯗꯅ, ꯑꯗꯒꯤ ꯋꯥꯜꯒꯤ ꯀꯩꯅꯣꯒꯁꯦ ꯂꯣꯏ ꯀꯦꯟꯗꯅ ꯇꯧꯔꯦ ꯌꯦꯡꯉꯣ. ꯐꯛꯂꯥꯡꯒꯤ ꯔꯪꯀꯁꯦ ꯂꯣꯏꯅ ꯀꯦꯟꯗꯅ ꯇꯧꯋꯦ. ꯑꯗꯒꯤ ꯑꯩꯒꯤ ꯊꯧꯖꯔꯤꯕ ꯈꯔꯁꯤꯁꯨ ꯑꯁ ꯍꯔꯥꯎꯖꯔꯦ, ꯏꯪꯕꯗꯣ. ꯌꯥꯝ ꯀꯟꯈ꯭ꯔꯦ. ꯈꯔ ꯀꯩꯅꯣ ꯇꯧꯔꯀꯥꯟꯗ ꯊꯣꯛꯂꯛꯑꯒ ꯅꯝꯃꯛꯄꯩ ꯋꯥꯅꯤꯀꯣ. ꯑꯗꯨꯏ ꯃꯃꯥꯡꯗꯗꯤ ꯂꯦꯞꯄꯒ ꯉꯝꯄꯣꯟꯇꯦ. ꯈꯨꯀꯤ ꯑꯃ, ꯈꯨꯀꯟ ꯑꯃ. ꯑꯁ ꯂꯣꯏꯔꯦꯍꯦ.